ꯃꯍꯥꯛꯅ ꯍꯥꯏꯔꯛꯏ ꯄ꯭ꯔꯤꯊꯤꯕꯤꯁꯤꯗ ꯑꯩꯈꯣꯏꯅ ꯏꯍꯥꯟ ꯍꯥꯟꯕ ꯁꯤꯚꯤꯂꯥꯏꯖꯦꯁꯟꯅꯤ ꯍꯥꯏꯕꯁꯤ ꯃꯇꯧ ꯀꯔꯝꯅ ꯁ꯭ꯌꯣꯔ ꯑꯣꯏꯔꯤꯕꯅꯣ ꯉꯁꯤꯗꯒꯤ 56 ꯃꯤꯂꯤꯌꯟ ꯌꯔꯁꯀꯤ ꯃꯃꯥꯡꯗ ꯄꯦꯂꯤꯌꯣꯁꯤꯟ ꯏꯑꯣꯁꯤꯟ ꯊꯔꯃꯜ ꯃꯦꯛꯁꯤꯃꯝ PETM ꯀꯧꯕ ꯊꯧꯗꯣꯛ ꯑꯃꯈꯛ ꯊꯣꯛꯈꯤ ꯁꯥꯏꯟꯇꯤꯁꯁꯤꯡꯕꯨ ꯈ꯭ꯋꯥꯏꯗꯒꯤ ꯍꯦꯟꯅ ꯑꯉꯛꯄ ꯄꯣꯛꯍꯟꯕꯤꯈꯤꯕꯁꯤ ꯃꯇꯝ ꯑꯗꯨꯗꯁꯨ ꯍꯧꯖꯤꯛ ꯊꯣꯛꯂꯤꯕꯒꯨꯝ ꯀꯥꯔꯕꯟꯒꯤ ꯂꯦꯚꯦꯜ ꯀꯥꯞꯈꯠꯂꯛꯇꯨꯅ ꯇꯦꯝꯄꯔꯦꯆꯔ ꯍꯥꯏꯒꯠꯂꯝꯕ ꯑꯃꯗꯤ ꯏꯀꯣꯁꯤꯁꯇꯦꯝ ꯀꯤꯟꯊꯔꯛꯈꯤꯕ ꯑꯗꯨꯗꯅꯤ ꯁꯥꯏꯟꯇꯤꯁꯁꯤꯡ ꯄꯨꯟꯗꯨꯅ ꯅꯣꯡꯃ ꯗꯤꯁꯀꯁꯟ ꯑꯃꯈꯛ ꯆꯠꯊꯔꯝꯃꯤ ꯍꯧꯖꯤꯛ ꯅꯥꯁꯥꯒꯤ ꯒꯣꯗꯥꯔꯗ ꯏꯟꯁꯇꯤꯇ꯭ꯌꯨꯠ ꯐꯣꯔ ꯁ꯭ꯄꯦꯁ ꯁ꯭ꯇꯗꯤꯁꯀꯤ ꯗꯤꯔꯦꯛꯇꯔ ꯑꯣꯏꯅ ꯊꯧ ꯄꯨꯔꯤꯕ ꯒꯦꯚꯤꯟ ꯁ꯭ꯃꯤꯊꯅ ꯍꯧꯖꯤꯛꯀꯤ ꯀ꯭ꯂꯥꯏꯃꯦꯠ ꯆꯦꯟꯖ ꯑꯁꯤ ꯃꯤꯅ ꯊꯣꯛꯍꯟꯕꯒꯨꯝ PETMꯁꯨ ꯑꯔꯤꯕ ꯃꯇꯝꯒꯤ ꯏꯟꯇꯦꯂꯤꯖꯦꯟ ꯑꯣꯏꯕ ꯖꯤꯕ ꯖꯥꯇꯤ ꯑꯃꯅ ꯊꯣꯛꯍꯟꯕ ꯑꯣꯏꯔꯝꯂꯗꯤ ꯍꯥꯏꯗꯅ ꯐꯥꯒꯤ ꯑꯣꯏꯅ ꯍꯥꯏꯔꯛꯈꯤ ꯑꯍꯥꯟꯕꯗꯗꯤ ꯃꯍꯥꯛꯅ ꯁꯤꯔꯤꯌꯁ ꯑꯣꯏꯅ ꯂꯧꯔꯝꯗꯕ ꯃꯁꯤꯒꯤ ꯋꯥ ꯑꯁꯤ 2017 ꯌꯧꯔꯛꯄꯗꯗꯤ ꯃꯍꯥꯛ ꯇꯁꯦꯡꯅ ꯀꯨꯞꯊꯅ ꯋꯥꯈꯜ ꯊꯥꯗꯕ ꯍꯧꯔꯛꯈꯤ 2017ꯒꯤ ꯅꯨꯃꯤꯠ ꯑꯃꯈꯛ ꯑꯦꯗꯝ ꯐ꯭ꯔꯦꯡꯛ ꯀꯧꯕ ꯌꯨꯅꯤꯚꯔꯁꯤꯇꯤ ꯑꯣꯐ ꯔꯣꯆꯦꯁꯇꯔꯒꯤ ꯑꯦꯁꯇ꯭ꯔꯣꯐꯤꯖꯤꯁꯤꯁꯁꯤꯅ ꯒꯦꯚꯤꯟꯕꯨ ꯎꯅꯕ ꯂꯥꯛꯈꯤ ꯐ꯭ꯔꯦꯡꯛꯅ ꯑꯇꯣꯞꯄ ꯄ꯭ꯂꯥꯅꯦꯠꯁꯤꯡꯗ ꯑꯦꯂꯤꯌꯟ ꯁꯤꯚꯤꯂꯥꯏꯖꯦꯁꯟꯁꯤꯡ ꯂꯩꯔꯝꯂꯒꯗꯤ ꯃꯈꯣꯏꯅꯁꯨ ꯃꯈꯣꯏꯒꯤ ꯀ꯭ꯂꯥꯏꯃꯦꯠꯇꯨꯗ ꯑꯍꯣꯡꯕ ꯄꯨꯔꯛꯂꯝꯒꯗ꯭ꯔꯥ ꯍꯥꯏꯗꯅ ꯒꯦꯚꯤꯟꯒꯤ ꯃꯣꯠ ꯍꯪꯂꯛꯈꯤ ꯐ꯭ꯔꯦꯡꯛꯅ ꯃꯁꯤꯒꯤ ꯋꯥꯍꯪ ꯑꯁꯤ ꯍꯪꯂꯨꯕꯗ ꯒꯦꯚꯤꯟꯅ ꯃꯍꯥꯛꯅ ꯍꯥꯏꯔꯤꯕꯁꯤ ꯐꯥꯒꯤ ꯑꯣꯏꯅ ꯂꯧꯒꯅꯤ ꯈꯜꯂꯨꯕꯅꯤ ꯑꯗꯨꯕꯨ ꯒꯦꯚꯤꯟꯅ ꯃꯁꯤꯗꯒꯤ ꯍꯦꯟꯅ ꯉꯛꯄ ꯑꯥꯏꯗꯤꯌꯥ ꯑꯃꯅ ꯄꯥꯎꯈꯨꯝ ꯑꯣꯏꯅ ꯄꯤꯔꯛꯈꯤ ꯃꯍꯥꯛꯅ ꯍꯥꯏꯔꯛꯏ ꯄ꯭ꯔꯤꯊꯤꯕꯤꯁꯤꯗ ꯑꯩꯈꯣꯏꯅ ꯏꯍꯥꯟ ꯍꯥꯟꯕ ꯁꯤꯚꯤꯂꯥꯏꯖꯦꯁꯟꯅꯤ ꯍꯥꯏꯕꯁꯤ ꯃꯇꯧ ꯀꯔꯝꯅ ꯁ꯭ꯌꯣꯔ ꯑꯣꯏꯔꯤꯕꯅꯣ ꯃꯍꯥꯛꯅ ꯍꯥꯏꯅꯤꯡꯂꯤꯕꯁꯤ ꯑꯇꯣꯞꯄ ꯖꯤꯕ ꯑꯃꯅ ꯑꯔꯤꯕ ꯃꯇꯝꯒꯤ ꯁꯤꯚꯤꯂꯥꯏꯖꯦꯁꯟ ꯑꯃ ꯁꯦꯝꯂꯝꯕꯁꯤ ꯑꯣꯏꯊꯣꯛꯇꯕ꯭ꯔꯥ ꯍꯥꯏꯕꯅꯤ ꯁꯪꯁꯥꯔꯁꯤꯗ ꯂꯩꯔꯤꯕ ꯖꯤꯕ ꯄꯥꯟꯕ ꯈꯨꯗꯤꯡꯃꯛ ꯏꯖꯤꯞꯀꯤ ꯄꯤꯔꯥꯃꯤꯗ ꯑꯃꯗꯤ ꯑꯩꯈꯣꯏꯅ ꯈ꯭ꯋꯥꯏꯗꯒꯤ ꯃꯄꯥꯡꯒꯜ ꯐꯔꯕꯅꯤ ꯈꯟꯗꯨꯅ ꯗꯤꯖꯥꯏꯟ ꯇꯧꯕ ꯌꯨꯝꯖꯥꯎ ꯈꯨꯗꯤꯡꯃꯛꯁꯨ ꯅꯣꯡꯃꯗꯤ ꯃꯀꯨꯝ ꯐꯥꯎ ꯊꯤꯕ ꯈꯪꯗꯅ ꯁꯣꯏꯗꯅ ꯃꯥꯡꯈꯤꯒꯅꯤ ꯑꯩꯈꯣꯏꯅ ꯃꯥꯡꯈ꯭ꯔꯕ ꯃꯇꯨꯡꯗꯗꯤ ꯄ꯭ꯔꯤꯊꯤꯕꯤꯅ ꯃꯐꯝꯁꯤꯗ ꯍ꯭ꯌꯨꯃꯦꯟ ꯁꯤꯚꯤꯂꯥꯏꯖꯦꯁꯟ ꯂꯩꯔꯝꯃꯤ ꯍꯥꯏꯕꯒꯤ ꯃꯃꯤ ꯃꯨꯊꯠꯈꯤꯕꯁꯤ ꯃꯇꯝ ꯏꯀꯨꯏ ꯀꯨꯏꯅ ꯆꯪꯂꯣꯏ ꯑꯩꯈꯣꯏꯒꯤ ꯁꯔꯨ ꯄꯣꯂꯥꯡꯗꯒꯤ ꯐꯣꯁꯤꯜ ꯑꯣꯟꯗꯨꯅ ꯂꯩꯍꯧꯕꯗꯨꯅ ꯃꯤꯑꯣꯏꯕ ꯂꯩꯔꯝꯃꯤ ꯈꯪꯉꯛꯀꯅꯤ ꯍꯥꯏꯗꯅ ꯈꯟꯕꯤꯕꯁꯨ ꯌꯥꯎꯔꯝꯒꯅꯤ ꯑꯗꯨꯕꯨ ꯖꯤꯕ ꯑꯃ ꯐꯣꯁꯤꯜ ꯑꯣꯟꯒꯦ ꯍꯥꯏꯔꯒꯗꯤ ꯌꯥꯝꯅ ꯑꯀꯛꯅꯕ ꯐꯤꯚꯝ ꯇꯥꯟꯐꯝꯗ ꯐꯨꯝꯖꯤꯜꯂꯝꯕ ꯃꯊꯧ ꯇꯥꯏ ꯑꯍꯥꯟꯕ ꯀꯟꯗꯤꯁꯟ ꯄꯨꯝꯊꯕ ꯅꯪꯗ꯭ꯔꯤꯉꯩꯗ ꯐꯨꯝꯖꯤꯟꯈꯤꯒꯗꯕꯅꯤ ꯑꯅꯤꯁꯨꯕ ꯀꯟꯗꯤꯁꯟ ꯃꯈꯣꯏ ꯐꯨꯝꯖꯤꯜꯂꯤꯕ ꯂꯩꯕꯥꯛ ꯑꯗꯨ ꯀꯟꯁꯤꯟꯗꯨꯅ ꯅꯨꯡ ꯑꯣꯜꯂꯒ ꯖꯤꯕꯗꯨꯒꯤ ꯁ꯭ꯀꯦꯂꯦꯇꯟꯗꯨ ꯄ꯭ꯔꯣꯇꯦꯛ ꯇꯧꯕꯤꯒꯗꯕꯅꯤ ꯑꯍꯨꯝꯁꯨꯕ ꯀꯟꯗꯤꯁꯟ ꯂꯩꯕꯥꯛꯇꯨꯒꯤ ꯀꯦꯃꯤꯀꯦꯜ ꯀꯝꯄꯣꯖꯤꯁꯟ ꯑꯗꯨꯁꯨ ꯆꯍꯤ ꯃꯤꯂꯤꯌꯟ ꯀꯌꯥ ꯆꯪꯅ ꯁꯔꯨꯕꯨ ꯅꯨꯡ ꯑꯣꯜꯍꯟꯕ ꯉꯝꯕ ꯑꯣꯏꯒꯗꯕꯅꯤ ꯍꯥꯏꯔꯤꯕ ꯀꯟꯗꯤꯁꯟꯁꯤꯡꯁꯤ ꯂꯣꯏꯅ ꯇꯆ ꯇꯧꯗꯕꯅ ꯉꯁꯤꯐꯥꯎ ꯍꯤꯡꯂꯝꯕ ꯖꯤꯕꯁꯤꯡꯒꯤ ꯃꯅꯨꯡꯗ ꯐꯣꯁꯤꯜ ꯑꯣꯟꯂꯝꯕꯁꯤ ꯃꯁꯤꯡ ꯁꯥꯊꯤꯅ ꯄꯤꯛꯏ ꯄ꯭ꯔꯤꯊꯤꯕꯤ ꯍꯧꯔꯛꯄꯗꯒꯤ ꯄꯥꯔꯛꯄ ꯃꯇꯝ ꯖꯤꯑꯣꯂꯣꯖꯤꯛ ꯇꯥꯏꯝ ꯁ꯭ꯀꯦꯜꯁꯤꯗ ꯃꯤꯑꯣꯏꯕ ꯑꯩꯈꯣই ꯂꯩꯔꯛꯄꯁꯤ ꯌꯥꯝꯅ ꯅꯧꯔꯤ ꯃꯔꯝ ꯑꯗꯨꯅ ꯐꯣꯁꯤꯜ ꯔꯦꯀꯣꯔꯗꯇ ꯑꯩꯈꯣꯏꯒꯤ ꯃꯐꯝ ꯑꯃꯠꯇ ꯀꯟꯕ ꯉꯝꯈꯤꯗꯕ ꯑꯁꯤꯅ ꯆꯥꯡ ꯋꯥꯡꯉꯤ ꯍꯥꯏꯕꯁꯤ ꯑꯈꯪ ꯑꯍꯩꯁꯤꯡꯅ ꯐꯣꯡꯗꯣꯛꯏ ꯑꯗꯨ ꯑꯣꯏꯔꯒꯗꯤ ꯍꯌꯦꯡ ꯑꯊꯥꯞꯄ ꯐ꯭ꯌꯨꯆꯔ ꯑꯃꯗ ꯂꯥꯛꯀꯗꯧꯔꯤꯕ ꯑꯣꯕꯖꯔꯚꯔ ꯍꯤꯁꯇꯣꯔꯤꯌꯟ ꯅꯠꯇ꯭ꯔꯒꯅ ꯑꯥꯔꯀꯤꯑꯣꯂꯣꯖꯤꯁꯠ ꯑꯃꯅ ꯑꯩꯈꯣꯏ ꯂꯩꯔꯝꯃꯤ ꯍꯥꯏꯕꯁꯤ ꯃꯇꯧ ꯀꯔꯝꯅ ꯈꯪꯒꯅꯤ ꯑꯩꯈꯣꯏꯅ ꯍꯛꯊꯦꯡꯅꯅ ꯁꯦꯝꯂꯝꯕ ꯁꯥꯔꯝꯕ ꯗꯥꯏꯔꯦꯛ ꯑꯦꯚꯤꯗꯦꯟꯁ ꯈꯨꯗꯤꯡꯃꯛ ꯂꯣꯏꯅ ꯃꯨꯠꯈ꯭ꯔꯗꯤ ꯀꯔꯝꯕ ꯏꯟꯗꯥꯏꯔꯦꯛ ꯑꯦꯚꯤꯗꯦꯟꯁꯅꯗꯤ ꯈꯪꯍꯟꯕꯤꯕ ꯌꯥꯏ ꯍꯥꯏꯕꯗꯨ ꯌꯦꯡꯃꯤꯟꯅꯁꯤ ꯐ꯭ꯌꯨꯆꯔ ꯑꯣꯕꯖꯔꯚꯔꯗꯨ ꯑꯩꯈꯣꯏꯅꯤ ꯍꯥꯏꯗꯅ ꯈꯜꯂꯁꯤ ꯊꯥꯏꯅ ꯃꯃꯥꯡꯉꯩꯗ ꯆꯥꯎꯈꯠꯄ ꯁꯤꯚꯤꯂꯥꯏꯖꯦꯁꯟ ꯑꯃ ꯂꯩꯔꯝꯃꯤ ꯅꯠꯇ꯭ꯔꯒꯅ ꯂꯩꯔꯝꯗꯦ ꯍꯥꯏꯕꯁꯤ ꯀꯔꯤ ꯎꯄꯥꯏ ꯁꯤꯖꯤꯟꯅꯗꯨꯅ ꯑꯩꯈꯣꯏꯅ ꯊꯤꯒꯅꯤ ꯉꯁꯥꯏ ꯒꯦꯚꯤꯟꯅ ꯑꯩꯈꯣꯏꯅ ꯑꯍꯥꯟꯕ ꯁꯤꯚꯤꯂꯥꯏꯖꯦꯁꯟ ꯑꯣꯏꯔꯝꯗ꯭ꯔꯗꯤ ꯍꯥꯏꯅ ꯍꯪꯂꯛꯈꯤꯕ ꯋꯥꯍꯪꯗꯨꯗ ꯐ꯭ꯔꯦꯡꯛ ꯃꯀꯣꯛ ꯍꯨꯔꯨ ꯍꯨꯔꯨ ꯎꯪꯅ ꯉꯥꯎꯔꯝꯃꯤ ꯃꯍꯥꯛꯇꯤ ꯑꯦꯁꯇ꯭ꯔꯣꯐꯤꯖꯤꯁꯤꯁꯅꯤ ꯊꯥ ꯊꯋꯥꯟꯃꯤꯆꯥꯛꯇꯕꯨ ꯅꯩꯅꯖꯕꯅꯤ ꯑꯗꯨꯕꯨ ꯍꯧꯖꯤꯛꯇꯤ ꯃꯍꯥꯛ ꯃꯥꯒꯤ ꯃꯈꯣꯡꯅ ꯅꯦꯠꯂꯤꯕ ꯂꯩꯕꯥꯛꯇꯨꯒꯤ ꯃꯈꯥꯗ ꯀꯔꯤ ꯐꯨꯝꯗꯨꯅ ꯂꯩꯔꯝꯕ ꯌꯥꯕꯒꯦ ꯉꯥꯏꯍꯥꯛ ꯈꯟꯖꯤꯜꯂꯨꯏ ꯃꯗꯨꯗ ꯃꯍꯥꯛꯀꯤ ꯃꯀꯣꯛꯇꯨ ꯄꯣꯈꯥꯏꯒꯗꯧꯕ ꯃꯈꯩ ꯉꯛꯄ ꯍꯧꯔꯛꯈꯤ ꯍꯧꯖꯤꯛ ꯃꯇꯣꯟ ꯂꯣꯝꯅ ꯆꯥꯎꯈꯠꯂꯦꯗꯅ ꯂꯩꯖꯔꯤꯕꯁꯤꯅ ꯈ꯭ꯋꯥꯏ ꯑꯍꯥꯟꯕ ꯑꯦꯗꯚꯥꯟꯁ ꯁꯤꯚꯤꯂꯥꯏꯖꯦꯁꯟꯅꯤ ꯑꯩꯈꯣꯏꯒꯤ ꯃꯃꯥꯡꯗ ꯑꯇꯣꯞꯄ ꯖꯤꯕ ꯑꯃꯠꯇꯅ ꯃꯁꯤꯒꯤ ꯊꯥꯛ ꯌꯧꯔꯝꯗ꯭ꯔꯤ ꯍꯥꯏꯕꯁꯤ ꯑꯩꯈꯣꯏꯅ ꯌꯥꯝ ꯀꯟꯐꯤꯗꯦꯟꯁ ꯋꯥꯡꯅ ꯊꯥꯖꯩ ꯒ꯭ꯔꯍꯁꯤ ꯍꯦꯛ ꯁꯦꯝꯂꯛꯄꯗꯒꯤ ꯍꯧꯖꯤꯛ ꯐꯥꯎꯒꯤ ꯃꯇꯝ ꯑꯁꯤꯕꯨ ꯅꯣꯡꯃ ꯈꯛꯇꯗ ꯁꯨꯞꯆꯤꯟꯂꯒꯗꯤ ꯀꯝꯄ꯭ꯂꯦꯛꯁ ꯂꯥꯏꯐ ꯊꯣꯛꯂꯛꯈꯤꯕ ꯑꯁꯤ ꯄꯨꯡ 3 ꯈꯛꯇꯒꯤ ꯃꯃꯥꯡꯗ ꯑꯣꯏꯒꯅꯤ ꯏꯟꯗꯁꯇ꯭ꯔꯤꯌꯦꯜ ꯏꯔꯥ ꯍꯧꯔꯛꯀꯗꯧꯔꯤꯕꯁꯤꯅ ꯁꯦꯀꯦꯟ ꯑꯃꯕꯨ 1,000 ꯊꯣꯛꯄꯒꯤ ꯁꯔꯨꯛ ꯑꯃꯈꯛꯇꯃꯛ ꯉꯥꯏꯔꯤ ꯍꯥꯏꯕ ꯌꯥꯏ ꯃꯤꯑꯣꯏꯕꯅ ꯒ꯭ꯔꯍ ꯑꯁꯤꯕꯨ ꯂꯩꯕ ꯌꯥꯔꯛꯂꯣꯏꯗꯕꯒꯤ ꯆꯥꯡꯗ ꯁꯣꯛꯍꯟꯂꯤꯕꯁꯤꯗꯒꯤ ꯁꯥꯏꯟꯇꯤꯁꯁꯤꯡꯅ ꯄꯥꯗꯨꯅ ꯌꯦꯡꯉꯤ ꯃꯈꯣꯏꯅ ꯇꯧꯈꯤꯕ ꯍꯤꯁꯥꯕꯇꯨꯒꯤ ꯃꯇꯨꯡ ꯏꯟꯅ ꯑꯦꯗꯚꯥꯟꯁ ꯁꯤꯚꯤꯂꯥꯏꯖꯦꯁꯟ ꯑꯃꯅ ꯆꯠꯀꯦ ꯍꯥꯏꯅ ꯆꯠꯂꯕꯗ ꯆꯍꯤ ꯆꯥ ꯈꯔ ꯈꯛꯇꯃꯛ ꯑꯣꯏꯕ ꯌꯥꯏ ꯍꯥꯏꯗꯅ ꯍꯥꯏꯔꯤ ꯀꯔꯤꯒꯨꯝꯕ ꯃꯁꯤꯅ ꯑꯆꯨꯝꯕ ꯑꯣꯏꯔꯒꯗꯤ ꯍꯧꯈꯤꯕ ꯆꯍꯤ ꯃꯤꯂꯤꯌꯟ ꯀꯌꯥ ꯑꯁꯤꯗ ꯏꯟꯗꯁꯇ꯭ꯔꯤꯌꯦꯜ ꯄꯤꯔꯤꯌꯗ ꯃꯌꯥꯝ ꯑꯃ ꯂꯩꯔꯝꯂꯒ ꯑꯃꯨꯛ ꯃꯨꯠꯈꯤꯅꯕꯒꯤ ꯃꯇꯝ ꯂꯦꯝ ꯄꯥꯅ ꯂꯩꯔꯝꯃꯤ ꯍꯥꯏꯕꯅꯤ ꯑꯦꯗꯝ ꯐ꯭ꯔꯦꯡꯛ ꯑꯃꯗꯤ ꯒꯦꯚꯤꯟ ꯁ꯭ꯃꯤꯊ ꯑꯅꯤꯅ ꯊꯥ ꯈꯔꯒꯤ ꯃꯇꯨꯡꯗ ꯄꯦꯄꯔ ꯑꯃꯈꯛ ꯐꯣꯡꯂꯛꯈꯤ ꯄꯦꯄꯔ ꯑꯗꯨꯒꯤ ꯋꯥꯔꯣꯜꯗꯨꯗꯤ ꯃꯤꯑꯣꯏꯕ ꯂꯥꯛꯇ꯭ꯔꯤꯉꯩ ꯃꯃꯥꯡꯗ ꯂꯩꯔꯝꯕ ꯌꯥꯏ ꯍꯥꯏꯅ ꯈꯟꯅꯕ ꯄ꯭ꯔꯤ ꯍ꯭ꯌꯨꯃꯟ ꯁꯤꯚꯤꯂꯥꯏꯖꯦꯁꯟꯗꯨꯒꯤ ꯃꯇꯥꯡꯗꯅꯤ ꯃꯈꯣꯏ ꯑꯅꯤꯒꯤ ꯊꯣꯠ ꯑꯦꯛꯁꯄꯦꯔꯤꯃꯦꯟꯠ ꯑꯗꯨ ꯁꯥꯏꯟꯁ ꯐꯤꯛꯁꯟ ꯁꯤꯔꯤꯖ ꯗꯣꯛꯇꯔ ꯍꯨꯗ ꯌꯥꯎꯕ ꯏꯟꯇꯦꯂꯤꯖꯦꯟꯠ ꯑꯣꯏꯕ ꯔꯦꯞꯇꯥꯏꯜ ꯖꯥꯇꯤ ꯁꯤꯂꯨꯔꯤꯌꯟꯁꯀꯤ ꯃꯃꯤꯡ ꯂꯧꯗꯨꯅ ꯁꯤꯂꯨꯔꯤꯌꯟ ꯍꯥꯏꯄꯣꯊꯦꯁꯤꯁ ꯍꯥꯏꯅ ꯃꯤꯡꯊꯣꯟꯈꯤ ꯁꯥꯏꯟꯇꯤꯁꯠ ꯑꯅꯤꯁꯤꯅ ꯍꯥꯏꯄꯣꯊꯦꯁꯤꯁ ꯑꯗꯨ ꯇꯁꯦꯡꯅ ꯊꯣꯛꯂꯝꯒꯅꯤ ꯍꯥꯏꯕꯒꯤ ꯊꯥꯖꯕ ꯊꯝꯗꯦ ꯍꯥꯏꯗꯅ ꯃꯥꯡꯖꯧꯅꯅ ꯁꯦꯡꯗꯣꯔꯛꯈꯤ ꯃꯁꯤꯒꯤ ꯃꯔꯝꯗꯤ ꯑꯦꯚꯤꯗꯦꯟꯁ ꯃꯆꯦꯠ ꯑꯃꯐꯥꯎ ꯂꯩꯇꯕꯅꯅꯤ ꯑꯗꯨꯕꯨ ꯃꯈꯣꯏꯅ ꯄꯨꯈꯠꯂꯛꯂꯤꯕ ꯋꯥꯍꯪꯗꯨꯗꯤ ꯌꯥꯝꯅ ꯃꯔꯨꯑꯣꯏ ꯍꯥꯏꯗꯅ ꯍꯥꯏꯈꯤ
Frank na hai nangna thirudri faudi khangba ngamloi amadi thigadawriba adu karino haina hana khangdragadi thibasu yaroi Industrial civilization amana thamlamba yaba mamisi kari oigani khangdoknaba aikhoina khangjaba wadagi makhoi anina khanaba horai aikhoina hujek mutpa nairaroidaba mami lehogani khanjariba khudingmaksi nongmadi graha asida apaba leirol amakhak oihogani masida yauhaugadawriba human world semgatpada sizinaba machaksing technological species ama oiriba aikhoigi techno signature oina lehogadawribani hena sandokna hairabada aikhoina hujek leiriba jog asi anthropocene epoch haina khangnei matam asida belong to ba leirol du da yaudawribasi har sijinabana maram oiraga nitrogen gi chang wangni yauba electronic singdagi rare earth elements mahausa da fangdaba pochak sing maru oina chlorofluorocarbons plastic amadi khutsem gi steroid asina chingbani civilization khudingmak aikhoigi siga manadaba yade hebasu leite khara amadi plastic suksi sijina khidaba oibasu yai adubu civilization khudingmakta chendaba yadaba universal feature kharadi soidana lefam thoi fanayamna advance oiba alien su ojasanu aikhoigi university da leiba oiragadi aikhoi khudimakna iliba physics ki law asi ngaklag adumak chatkani awangma technological civilization khudingmak energy yamna sijina daba yaroi मियोइबना ग्रह सिबु खुदुम चनख्रिबसी कंबशन हाइबदी मई थादुना एनर्जी लौबा हिरकपदगिनी अतै प्लानेट तसु एडवांस एलियन सिंग लेरमलती मतौ असुमना थोकलमगनी खनबदा मरम चाइ मतम याम सांगनदगी एखोय फॉसिल फ्यूल थादुना इंडस्ट्री चलाइरगा लाक्ले क्लाइमेट ता अहोंग बलाहनबदा नतना जियोलॉजिकल फुटप्रिंट ओइनसु लेरोल द ममी ताहोगनी कार्बन सी आइसोटोप मखल अहुम थोकना फंगे एखोयना फॉसिल फ्यूल मई थादुना एटमॉस्फेयर द कार्बन थाजलिबा असिना कार्बन गे आइसोटोप रेशियो बु कायहनबी मसिबु सूस इफेक्ट हाइना खंगनै मसिगी मोंग असिगा मानना ngasai टेम्परेचर खंवांग वखतखी हाइखिबा PETM मतमदसु थोखी फ्यूचर साइंटिस्ट अमना थिजिनलकपदा एंथ्रोपोसिन मतमदसु चपमानबा खुदम असि उव फंगने PETM थोखरिबसि चही लिसिंग कया चंगना कार्बन गे चांग वखलकपननी हाई इंडस्ट्रियल रिवोल्यूशन थोलकपदगी चही चाम चनीगी मनुंगदा थोखिबे नत्ते एंथ्रोपोसिन जुगता थोकपगी मतौगुम अतेनबा मतमदा कार्बन वखलकपगी थौदोक ngasi फाउ थीबा फंगद्रे अदुबु यामना लुरिबदी इंडस्ट्रियल सिविलाइजेशन अमगी मपुंसी यामना तेनमनबना मरम ओइरगा लेरोल द ममी ताबा नंगहौदबा ओइरमबसु याय Silurian hypothesis हाइबा थॉट एक्सपेरिमेंट सिदा यामना मरु ओइबा परा खरा यावरी जियोलॉजिस्ट अमदी एस्ट्रोबायोलॉजिस्ट सिंगना अतोपा सिविलाइजेशन सिंग मसक खंगदोके थिदोके हाइरगदी खेना खेनाबा सिग्नल सिंग अमुक्तदा पुन्ना थिगदबनी कार्बन गी चांग हाइगत हाइथा तौबबु ओइरो खुदसेम गी केमिकल सिंगबु ओइरो अखोइना खनाबा याबा वखल अमगसु हाइजगे थाइना एडवांस सिविलाइजेशन अमा लेरमलगा अखोइना मदुगी एविडेंस थिबा फंगदबा ओइरगदी मखोइ सिंगदु यामना चौखटलंबना लेमहौखाकी ममी अमा फाउ थनमदबा ओइरमबसु याय मसिगी थाक सिफाउ यौना हैसिंगलंबा ओइरगदी मखोइ ग्रह सि थादोक्तुना अतोपा प्लानेट सिंगदा चटखिबा ओइरमलदी अमुकमदौबा मसिदा हारिबा सिनारियो सिंग सिदी तसेंगना थोकलंबगी चांग साथिना नेमी अदुबु हौजेक अखोइन हिंगलिबा पुनशी महिंग सिगी असोइबा एनवायरनमेंट ता काहन बिरिबा अमदी हु थाजिलिबा सिंग असि तुंगदला कदौरिबा हिस्टोरियन अमदी आर्कियोलॉजिस्ट सिंग अदुना थेंगनरकलदी अखोइसि यामना नातै जारमदे हाइदना सोइदना खनगनी